ꯑꯩꯈꯣꯏ ꯄꯥꯏ ꯐꯤ ꯁꯨꯕꯁꯤꯗꯤꯕꯀꯣ, ꯊꯤ ꯀꯥꯟꯅꯈ꯭ꯔꯖꯥꯠꯅꯤ꯫ ꯃꯣꯏꯅ ꯍꯥꯞꯆꯤꯜꯂꯝꯕ ꯐꯤꯁꯦ, ꯁꯨꯃꯥꯏꯅ ꯄꯩꯁꯥ ꯍꯦꯛꯇ ꯌꯥꯎꯔꯝꯃꯦꯕ꯫ ꯑꯁꯨꯕ ꯃꯤꯅ ꯑꯗꯨꯝ ꯐꯪꯕ ꯍꯥꯏꯇꯥꯔꯦ꯫ ꯑꯩꯈꯣꯏ ꯕꯥꯅ ꯎꯪꯉꯣꯅ ꯍꯥꯞꯆꯖꯔꯝꯕꯅꯦꯕꯀꯣ, ꯎꯪꯕꯤꯔꯝꯃꯣ, ꯐꯤ ꯍꯥꯞꯄꯝꯕꯅꯦꯅ꯫ ꯑꯗꯣ ꯑꯩꯁꯨ ꯑꯗꯨꯝ ꯍꯥꯞꯄꯝꯃꯝꯅꯦꯅ ꯎꯪꯕꯅꯦꯕꯀꯣ꯫ ꯑꯗꯣ ꯉꯁꯥꯏ ꯂꯨꯄꯥ 100 ꯑꯃꯨꯛ ꯐꯪꯈ꯭ꯔꯦꯅ꯫ ꯂꯨꯄꯥ 20 ꯑꯃꯨꯛ ꯆꯣꯡꯊꯣꯔꯛꯄꯤꯅꯦꯕ꯫ ꯑꯩꯁꯦ ꯉꯁꯤꯗꯤ ꯃꯩ ꯇꯥꯕꯤꯅꯦꯕ ꯇꯧꯔꯤꯁꯦ꯫ ꯆꯥꯛ ꯉꯥꯛꯇꯅꯦꯕ꯫ ꯂꯥꯏ ꯍꯔꯥꯎꯕ ꯅꯣꯏꯒꯤ ꯃꯃꯥꯡꯂꯣꯝꯒꯤꯗꯣ, ꯁꯤꯕꯥꯏꯒ ꯂꯩ ꯑꯆꯧꯕ ꯁꯥꯔꯤꯗꯣ, ꯑꯩꯈꯣꯏ ꯏꯅꯦ ꯑꯅꯤ ꯃꯁꯨ ꯉꯥꯛꯇꯅꯤ꯫ ꯔꯤꯄ꯭ꯂꯦꯁꯃꯦꯟ ꯇꯧꯋꯦ ꯍꯥꯏꯗꯣꯏꯅꯦꯕ꯫ ꯔꯤꯄ꯭ꯂꯦꯁꯃꯦꯟ ꯇꯧꯔꯦ꯫ ꯁꯤ ꯃꯊꯛꯇꯤ ꯁꯦꯝꯕꯤꯔꯦ꯫ ꯁꯤ ꯂꯣꯏ ꯄꯥꯏꯔꯦ꯫ ꯑꯩ ꯇꯧꯔꯦꯀꯣ꯫ ꯅꯣꯏ ꯆꯠꯇꯣꯏꯔꯣ ꯉꯁꯤ? ꯅꯪ ꯚꯤꯗꯤꯑꯣ ꯂꯧꯕꯤꯌꯨ꯫ ꯃꯥꯒꯤ ꯊꯥꯖꯩ꯫ ꯂꯣꯏ ꯊꯦꯡꯅꯔꯦ ꯑꯃꯨꯛ꯫ ꯃꯇꯝ ꯀꯨꯏꯅ ꯊꯦꯡꯅꯗꯕ ꯃꯇꯨꯡꯗ꯫ ꯂꯩꯔꯝꯃꯣ, ꯃꯅꯨꯡ ꯆꯪꯉꯨꯈꯤꯒꯦ꯫ ꯅꯪ ꯀꯌꯥ ꯂꯧꯊꯣꯛꯈ꯭ꯔꯕ? ꯂꯧꯊꯣꯛꯇꯦ꯫ ꯍꯥ? ꯑꯗꯨ ꯀꯃꯥꯏꯅ ꯇꯧꯗꯣꯏꯕ? ꯂꯩꯔꯝꯃꯣ, ꯂꯩꯔꯝꯃꯣ꯫ ꯂꯥꯎ꯫ ꯏꯅꯥꯎꯁꯤꯡꯅꯦ꯫ VDF post staffꯅꯦ꯫ ꯑꯉꯥꯡ ꯏꯃꯥꯟꯅꯕ꯫ ꯑꯉꯥꯡ ꯏꯃꯥꯟꯅꯕ꯫ ꯏꯟꯗꯨꯔꯤ ꯚꯥꯏ꯫ ꯆꯪꯉꯣ, ꯆꯪꯉꯣ꯫ ꯂꯣꯏꯕ ꯅꯥꯏꯗꯦ꯫ ꯌꯨꯝꯗꯩ ꯃꯄꯥꯟꯕꯨ ꯊꯣꯛꯈ꯭ꯔꯗꯤ ꯊꯕꯛꯁꯦ ꯁꯨꯛꯂꯣꯏ ꯂꯣꯏꯕ ꯅꯥꯏꯗꯦ꯫ ꯁꯉꯥꯏꯄꯣꯔꯧꯗ ꯑꯃꯨꯛ ꯄꯣꯠ ꯑꯃ ꯊꯤꯟ ꯂꯥꯛꯄꯅꯦ꯫ ꯁꯉꯥꯏꯄꯣꯔꯧꯒꯤ ꯑꯣꯛꯁꯥꯗꯣ ꯑꯃꯨꯛ ꯄꯤꯖꯈꯤꯒꯦ, ꯉꯥꯏꯌꯣꯅ ꯉꯥꯏꯔꯤ ꯇꯧꯔꯤꯁꯦ꯫ ꯄꯨꯔꯛꯏꯅꯦ ꯃꯥꯅ ꯇꯧꯔꯤꯁꯦ꯫ ꯁꯦ, ꯃꯐꯝ ꯈꯨꯗꯤꯡ ꯆꯠꯂꯨꯅ ꯆꯥꯅꯕꯁꯦ ꯋꯥꯠꯇꯕꯤꯅꯤ꯫ ꯆꯥꯕ ꯈꯔ ꯄꯥꯝꯖꯕꯒꯤ꯫ ꯐꯖꯅ ꯍꯥꯎꯔꯦ ꯁꯤꯗꯤ꯫ ꯁꯤꯗ ꯀꯣꯄꯤ ꯄꯤꯔꯣ꯫ ꯍꯥꯏꯕꯗꯤꯀꯣ, ꯁꯤꯗ ꯌꯧꯗ꯭ꯔꯦꯅ ꯍꯥꯏꯌꯦꯕ, ꯂꯥꯛꯇ꯭ꯔꯦꯅ ꯍꯥꯏꯌꯦꯕꯀꯣ꯫ ꯌꯨꯁ ꯇꯧꯔꯗꯤ ꯑꯣꯟꯂꯥꯏꯟꯗ ꯂꯩꯕꯅ ꯅꯣꯏꯒꯤ ꯀꯥꯟꯅꯕꯅꯦꯕꯀꯣ꯫ ꯂꯣꯏꯔꯕ? ꯁꯉꯥꯏꯄꯣꯔꯧ ꯃꯤ ꯐꯖꯅ ꯇꯤꯜꯂꯦ ꯍꯥꯏꯁꯤꯗꯤ ꯍꯧꯖꯤꯛꯀꯥꯟ꯫ ꯈꯨꯟꯁꯦ ꯍꯔꯥꯎ, ꯑꯗꯨꯝ ꯆꯨꯝꯅ ꯂꯥꯛꯄꯅꯦꯕ꯫ ꯍꯧꯖꯤꯛꯇꯤ ꯑꯩ ꯎꯕꯒ ꯃꯤ ꯃꯌꯥꯝ ꯚꯥꯏꯔꯦꯜ ꯚꯥꯏꯔꯦꯜ ꯂꯥꯎꯁꯜꯂꯛꯑꯦ ꯋꯥꯅꯤ꯫ ꯁꯉꯥꯏꯄ꯭ꯔꯧ ꯈꯨꯜꯁꯦ ꯑꯩ ꯆꯠꯄ ꯌꯥꯗ꯭ꯔꯦ꯫ ꯌꯨꯝꯗ ꯍꯥꯞꯄ ꯆꯥꯛ ꯁꯔꯨꯛꯁꯤꯅ ꯑꯗꯨꯝ ꯂꯦꯝ ꯂꯩꯔꯕꯅꯦ ꯑꯩꯁꯦ꯫ ꯊꯣꯛꯄꯨ ꯊꯣꯛꯈ꯭ꯔꯗꯤ ꯊꯕꯛꯁꯦ ꯑꯗꯨꯝ ꯑꯃ ꯅꯠꯇ꯭ꯔꯥ ꯑꯃ ꯅꯠꯇ꯭ꯔꯥ ꯑꯃ꯫ ꯄꯤꯖꯕꯤꯅꯕꯁꯨ ꯌꯥꯝ ꯂꯩꯕ ꯇꯧꯔꯤꯁꯦ ꯑꯩꯁꯦ꯫ ꯏꯝꯐꯥꯜ ꯎꯗ꯭ꯔꯦ꯫ ꯁꯤꯔꯥ? ꯌꯥꯗꯦꯗ꯫ ꯐꯦꯁꯕꯨꯛꯇ ꯎꯕꯗꯗꯤ ꯌꯥꯝ ꯑꯦꯛꯁꯥꯏꯇꯦꯠ ꯑꯣꯏꯌꯦ, ꯃꯤ ꯄꯣꯠꯁꯤ ꯌꯥꯝꯃꯟꯗꯅ꯫ ROS Imphal. ꯃꯣꯏꯁꯦ ꯌꯥꯝ ꯆꯤꯜꯂꯦ꯫ ꯃꯣꯏꯁꯦ ꯄꯣꯠꯁꯦ ꯃꯌꯥꯝꯗꯤ ꯂꯩ, ꯂꯤꯁ ꯁꯦꯝꯃ ꯁꯦꯝꯃ ꯂꯥꯛꯑꯣ ꯍꯥꯏꯔꯤ꯫ ꯑꯗꯨꯅꯤ꯫ ꯑꯁꯤ ꯃꯤꯔꯔꯁꯦ ꯂꯨꯄꯥ ꯀꯌꯥꯅꯣ? ꯑꯗꯨ ꯄꯤꯔꯛꯑꯣ꯫ ꯑꯣꯚꯦꯜ꯫ ꯔꯦꯛꯇꯦꯡꯒꯜꯅ ꯀꯗꯥꯏꯅꯣ? ꯔꯦꯛꯇꯦꯡꯒꯜ ꯀꯗꯥꯏꯅꯣ? ꯔꯦꯛꯇꯦꯡꯒꯜꯗꯨ ꯎꯠꯂꯣ꯫ ꯑꯣꯚꯦꯜꯅꯗꯤ ꯐꯖꯕꯅꯤ꯫ ꯅꯝꯕꯔ 2 ꯊꯝꯕꯗꯣ꯫ ꯌꯥꯔꯦ꯫